ꯉꯁꯤ ꯑꯣꯜ ꯑꯁꯥꯝ ꯃꯅꯤꯄꯨꯔꯤ ꯌꯨꯊ ꯑꯦꯁꯣꯁꯤꯌꯦꯁꯟꯅ ꯃꯅꯤꯄꯨꯔꯤ ꯁꯥꯍꯤꯇ꯭ꯌ ꯄꯔꯤꯁꯠ ꯚꯕꯟꯗ ꯇꯧꯔꯤꯕ ꯄ꯭ꯔꯦꯁ ꯃꯤꯠ ꯑꯁꯤꯗ ꯑꯩꯈꯣꯏꯅ ꯃꯔꯨꯑꯣꯏꯅ ꯐꯣꯡꯗꯣꯛꯅꯤꯡꯂꯤꯕꯁꯦ ꯌꯥꯝꯅ ꯂꯨꯕ ꯇꯥꯟꯖꯥ ꯑꯃ ꯍꯥꯏꯇꯥꯔꯦ꯫ ꯍꯧꯖꯤꯛ ꯃꯅꯤꯄꯨꯔꯗ ꯊꯣꯛꯏꯕ ꯏꯔꯥꯡꯁꯦ ꯀꯔꯤꯒꯨꯝꯕ ꯃꯤꯖꯣꯔꯥꯝꯅ ꯍꯧꯖ ꯍꯧꯖ ꯑꯁꯨꯝ ꯂꯩꯔꯤꯕ ꯑꯩꯈꯣꯏꯒꯤ ꯃꯤꯁꯒꯥꯏꯗꯦꯠ ꯀꯨꯀꯤ MLAs ꯃꯈꯣꯏꯒꯤ ꯗꯤꯃꯥꯟꯁꯦ ꯍꯧꯖꯕꯗ ꯁꯨꯝ ꯁꯞꯄꯣꯔꯠ ꯇꯧ ꯂꯩꯔꯒꯗꯤꯕꯀꯣ, ꯏꯔꯥꯡꯁꯦ ꯌꯥꯝ ꯆꯥꯎꯊꯣꯔꯛꯑꯅꯤ, ꯃꯅꯤꯄꯨꯔꯒꯤ ꯃꯄꯥꯟ ꯊꯣꯔꯛꯑꯅꯤ꯫ ꯑꯗꯣ ꯑꯦꯟꯇꯥꯌꯔ ꯅꯣꯔꯠ ꯏꯁꯁꯦ ꯃꯁꯤꯁꯤꯗ ꯆꯥꯎꯅ ꯏꯔꯥꯡ ꯊꯣꯔꯛꯄ ꯌꯥꯕꯒꯤ ꯄꯣꯠ ꯑꯃ ꯂꯩꯔꯦ꯫ ꯑꯗꯨꯒ ꯏꯟꯗꯤꯌꯥꯒꯤꯁꯨ ꯃꯁꯤ ꯌꯥꯝꯅ ꯑꯆꯧꯕ ꯄ꯭ꯔꯣꯕ꯭ꯂꯦꯝ ꯑꯃ ꯑꯣꯏꯒꯗꯣꯏꯅꯤ꯫ ꯑꯗꯨꯅ ꯑꯩꯈꯣꯏꯅ ꯍꯥꯏꯅꯤꯡꯉꯤꯁꯦ, ꯅꯍꯥꯟ MNFꯅ ꯐꯣꯡꯅ ꯃꯅꯤꯄꯨꯔꯗ ꯀꯨꯀꯤ-ꯖꯨ ꯄꯤꯄꯜꯒꯤ ꯁꯦꯄꯔꯦꯠ ꯑꯦꯗꯃꯤꯅꯤꯁꯇ꯭ꯔꯦꯁꯟꯁꯦ ꯃꯈꯣꯏ ꯁꯞꯄꯣꯔꯠ ꯇꯧꯋꯦꯅ ꯃꯈꯣꯏ ꯍꯥꯏꯈ꯭ꯔꯦ꯫ ꯑꯩꯈꯣꯏ ꯑꯃꯌꯥꯅ ꯍꯧꯖꯤꯛ ꯊꯝꯅꯤꯡꯂꯤꯕꯗꯤ, ꯍꯥꯏꯔꯤꯕ MNFꯅ ꯊꯝꯈ꯭ꯔꯤꯕ ꯑꯣꯄꯦꯟ ꯁꯞꯄꯣꯔꯠꯇꯣ ꯑꯗꯨ ꯌꯥꯝ ꯊꯨꯅ ꯉꯁꯤꯗꯒꯤ ꯍꯧꯔꯒ ꯅꯨꯃꯤꯠ 3ꯅꯤꯒꯤ ꯃꯅꯨꯡꯗ ꯍꯟꯗꯣꯛꯇ꯭ꯔꯒꯗꯤ, ꯃꯈꯥ ꯇꯥꯔꯛꯄꯗ ꯑꯃꯌꯥꯅ ꯆꯠꯊꯔꯛꯄ ꯑꯍꯛꯄ ꯊꯧꯑꯣꯡ ꯀꯌꯥꯗ ꯃꯤꯖꯣꯔꯥꯝꯒꯤ ꯏꯟꯇꯔꯦꯁ ꯌꯥꯝꯅ ꯁꯣꯛꯂꯛꯄ ꯌꯥꯏ꯫ ꯑꯗꯨꯅ ꯃꯗꯨꯒꯤ ꯃꯇꯥꯡꯗꯨꯗ ꯃꯈꯣꯏ ꯃꯁꯥꯅ ꯗꯥꯏ ꯄꯨꯖꯒꯗꯕꯅꯤ ꯍꯥꯏꯕ ꯋꯥꯐꯝꯁꯤꯅꯦꯕꯀꯣ꯫ MNFꯇ ꯄ꯭ꯂꯁ ꯔꯨꯂꯤꯡ MNF ꯃꯈꯣꯏꯒꯤ ꯆꯤꯐ ꯃꯤꯅꯤꯁꯇꯔꯗ ꯑꯩꯈꯣꯏꯅ ꯑꯃꯨꯛ ꯍꯟꯅ ꯑꯄꯤꯜ ꯇꯧꯖꯔꯤ꯫ ꯃꯈꯣꯏꯅ ꯐꯣꯡꯅ ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟꯒꯤ, ꯀꯨꯀꯤ-ꯖꯣꯁꯤꯡꯒꯤ ꯁꯦꯄꯔꯦꯠ ꯑꯦꯗꯃꯤꯅꯤꯁꯇ꯭ꯔꯦꯁꯟꯒꯤ ꯄꯣꯠ ꯁꯞꯄꯣꯔꯠ ꯇꯧꯔꯤꯕꯁꯦ ꯃꯗꯨ ꯍꯟꯗꯣꯛꯎ ꯅꯨꯃꯤꯠ 3ꯅꯤꯒꯤ ꯃꯇꯨꯡꯗ, ꯅꯠꯇ꯭ꯔꯕꯗꯤ ꯑꯃꯌꯥꯅ ꯑꯍꯛꯄ ꯈꯣꯡꯖꯪ ꯈꯔ ꯆꯪꯁꯤꯜꯂꯛꯀꯅꯤ꯫ ꯑꯗꯣ ꯍꯧꯖꯤꯛ ꯑꯩꯈꯣꯏꯅ ꯅꯩꯅꯅꯤꯡꯉꯤꯕꯗꯤ ꯁꯤꯅꯤꯗ, ꯃꯅꯤꯄꯨꯔꯗ ꯂꯩꯔꯤꯕ ꯆꯤꯟ ꯀꯨꯀꯤ-ꯖꯣ ꯀꯥꯡꯕꯨꯁꯦ ꯃꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯍꯥꯏꯁꯦ ꯃꯁꯤ ꯀꯌꯥꯝ ꯃꯔꯝ ꯆꯥꯒꯦ ꯆꯥꯗꯦ ꯍꯥꯏꯕꯁꯤꯅꯦꯕꯀꯣ꯫ ꯃꯁꯤ ꯃꯔꯝ ꯁꯨꯡꯆꯥ ꯆꯥꯗꯕ ꯄꯣꯠꯁꯛ ꯑꯃꯅꯦꯕ꯫ ꯃꯌꯥꯝꯅ ꯐꯣꯡꯐꯣꯡ ꯂꯥꯎꯅ ꯈꯪꯉꯕꯅꯦꯕ꯫ ꯁꯦꯄꯔꯦꯠ ꯑꯦꯗꯃꯤꯅꯤꯁꯇ꯭ꯔꯦꯁꯟ ꯍꯥꯏꯁꯦ ꯀꯨꯀꯤꯂꯦꯟ ꯑꯦꯖꯦꯟꯗꯥꯒꯤ ꯄꯥꯔꯠ ꯑꯃꯅꯦꯕ꯫ ꯑꯗꯣ ꯃꯁꯤ ꯍꯦꯛ ꯄꯤꯔꯨꯕꯗ ꯀꯨꯀꯤꯂꯦꯟ ꯀꯩꯅꯣꯁꯤꯡꯒꯤ ꯃꯣꯏꯒꯤ ꯀꯨꯀꯤ ꯅꯦꯁꯟꯒꯤ ꯀꯩꯅꯣꯁꯦ ꯂꯥꯛꯑꯅꯤ, ꯑꯗ ꯏꯟꯗꯤꯌꯥꯗꯒꯤ ꯈꯥꯏꯗꯣꯛꯀꯦ ꯍꯥꯏꯕꯅꯦꯕ꯫ ꯑꯗꯨꯅ ꯃꯁꯤ ꯃꯤꯖꯣꯔꯥꯝ ꯆꯤꯐ ꯃꯤꯅꯤꯁꯇꯔꯅ ꯏꯟꯁꯤꯜꯂꯤꯕꯁꯤꯗꯤ MNFꯅ ꯃꯇꯝ ꯑꯃꯗ ꯏꯟꯗꯤꯌꯥꯗꯒꯤ ꯈꯥꯏꯗꯣꯛꯄ ꯉꯝꯍꯧꯗ꯭ꯔꯦ꯫ ꯑꯗꯣ ꯑꯩꯈꯣꯏ ꯍꯧꯖꯤꯛꯁꯨ ꯈꯥꯏꯗꯣꯛꯅꯕ ꯍꯣꯠꯅꯔꯤ, ꯅꯈꯣꯏ ꯏꯔꯥꯡ ꯇꯧꯈꯠꯂꯛꯑꯣ, ꯑꯩꯈꯣꯏ ꯃꯇꯦꯡ ꯄꯥꯡꯉꯛꯀꯦ ꯍꯥꯏꯕꯅꯦꯕ ꯃꯣꯏꯅ ꯍꯥꯏꯁꯤꯅꯤ꯫ ꯑꯗꯨꯅ ꯃꯁꯤ ꯏꯟꯗꯤꯌꯥꯗ ꯂꯩꯔꯤꯕ ꯏꯆ ꯑꯦꯟ ꯑꯦꯕ꯭ꯔꯤ ꯁꯤꯇꯤꯖꯟ ꯈꯨꯗꯤꯡꯃꯛꯅ ꯄ꯭ꯂꯁ ꯃꯤꯖꯣꯔꯥꯝꯗ ꯂꯩꯔꯤꯕ ꯒꯨꯗ ꯁꯤꯇꯤꯖꯟꯁ ꯈꯨꯗꯤꯡꯃꯛꯅ ꯃꯁꯤ ꯁꯄꯣꯔꯠ ꯇꯧꯕꯤꯒꯅꯨ꯫ ꯃꯔꯝꯗꯤ ꯃꯤꯖꯣꯔꯥꯝꯒꯤ ꯑꯁꯦꯡꯕ ꯑꯦꯖꯦꯟꯗꯥꯗ ꯄꯣꯂꯤꯇꯤꯀꯦꯜ will ꯀꯩꯅꯣꯁꯦ, ꯀꯨꯀꯤꯁꯤꯡꯁꯤꯒꯤ ꯃꯐꯝ ꯀꯗꯥꯏ ꯐꯥꯎꯕ ꯂꯩꯕꯒꯦ ꯁꯤꯅꯦꯕ ꯃꯤꯖꯣꯔꯥꯝꯗ꯫ ꯃꯁꯤ ꯃꯨꯟꯅ ꯌꯦꯡꯅꯕ ꯀꯥꯟꯗ ꯌꯥꯝ ꯀꯟꯅ ꯂꯩꯕꯒꯤ ꯄꯣꯠ ꯎꯗꯦ꯫ ꯃꯇꯝ ꯑꯃꯗ MNFꯀꯤ ꯑꯦꯖꯦꯟꯗꯥꯗꯁꯨ ꯀꯨꯀꯤꯁꯤꯡꯒꯤ ꯄꯣꯠꯁꯛꯁꯦ ꯌꯥꯝ ꯀꯟꯅ ꯃꯣꯏ ꯄꯣꯂꯤꯇꯤꯀꯦꯜ ꯋꯤꯜꯗ ꯌꯥꯎꯕ ꯎꯗꯦ꯫ ꯍꯧꯖꯤꯛ ꯇꯧꯔꯤꯕꯁꯤꯗꯤ ꯂꯩꯕꯥꯛ ꯀꯥꯏꯅꯅꯕ ꯃꯤꯖꯣꯔꯥꯝꯒꯤ ꯃꯤꯖꯣꯁꯤꯡꯒꯤ ꯇꯣꯉꯥꯟꯕ ꯑꯩꯈꯣꯏꯒꯤ ꯍꯤꯗꯟ ꯑꯦꯖꯦꯟꯗꯥ ꯈꯔ ꯂꯩꯕ ꯍꯥꯏꯇꯥꯔꯦ꯫ ꯅꯣꯔꯠ ꯏꯁ ꯊꯨꯒꯥꯏꯅꯕ ꯍꯣꯠꯅꯔꯛꯄ, ꯑꯗꯨ ꯊꯨꯒꯥꯏꯕꯗꯒꯤ ꯃꯈꯣꯏꯅ ꯈꯔ ꯀꯥꯟꯅꯒꯗꯕ ꯄꯣꯠ ꯑꯃꯈꯛ ꯂꯩꯕ, ꯑꯗꯨꯒꯤ ꯄꯣꯠꯇꯣ ꯇꯧꯅꯕ ꯍꯣꯠꯅꯕꯅꯦꯕ꯫ ꯃꯁꯤ ꯏꯟꯗꯤꯌꯥ ꯁꯔꯀꯥꯔꯅꯁꯨ ꯈꯪꯕꯤꯕ ꯆꯨꯝꯃꯦꯕ꯫ ꯃꯤꯖꯣꯔꯥꯝꯅꯁꯨ ꯁꯥꯟꯅꯩꯁꯦ ꯅꯣꯔꯠ ꯏꯁꯇꯨ, ꯃꯅꯤꯄꯨꯔ ꯊꯨꯒꯥꯏꯅꯕ ꯅꯠꯇꯦ, ꯅꯣꯔꯠ ꯏꯁ ꯊꯨꯒꯥꯏꯅꯕ ꯍꯣꯠꯅꯕꯅꯤ, ꯏꯟꯗꯤꯌꯥ ꯊꯨꯒꯥꯏꯅꯕ ꯍꯣꯠꯅꯕꯅꯦꯕ꯫ ꯑꯗꯨꯅ ꯑꯩꯈꯣꯏ ꯑꯃꯤꯌꯥꯁꯨ ꯑꯁꯨꯛ ꯀꯨꯏꯅ ꯑꯩꯈꯣꯏ ꯌꯦꯡꯗꯨꯅ ꯂꯩꯔꯛꯄꯅꯤ꯫ ꯑꯩꯈꯣꯏ ꯍꯥꯏꯔꯤꯕ ꯀꯨꯀꯤ ꯏꯆꯤꯟ ꯏꯅꯥꯎꯁꯤꯡꯗ ꯑꯩꯈꯣꯏ ꯏꯆꯤꯟ ꯏꯅꯥꯎ ꯑꯣꯏꯅ ꯈꯜꯂꯤ꯫ ꯇꯧꯕꯇꯕꯨ ꯃꯈꯣꯏꯒꯤ ꯃꯔꯛꯇꯒꯤ ꯂꯩꯔꯤꯕ ꯉꯁꯥꯏꯒꯤ ꯁꯝ 40% ꯅꯠꯇ꯭ꯔ 30% ꯍꯥꯔꯗꯂꯥꯏꯅꯔꯁ ꯃꯌꯥꯝ, ꯉꯁꯥꯏꯒꯤ ꯑꯩꯈꯣꯏꯒꯤ ꯅꯥꯔꯀꯣ ꯇꯦꯔꯣꯔꯤꯁ ꯃꯌꯥꯝꯗꯣ, ꯑꯗꯨꯅ ꯑꯦꯟꯇꯥꯌꯔ ꯀꯨꯀꯤꯁꯤꯡꯒꯤ ꯃꯈꯣꯏꯒꯤ ꯃꯔꯥꯏꯕꯛꯁꯦ ꯃꯈꯣꯏꯅ ꯒ꯭ꯔꯍꯟ ꯂꯥꯛꯄꯒꯨꯝꯅ ꯑꯦꯀ꯭ꯂꯤꯞꯁ ꯇꯧꯕ ꯍꯥꯏꯇꯥꯔꯦ꯫ ꯑꯗꯨꯅ ꯃꯣꯏꯒꯤ ꯑꯦꯛꯇꯤꯚꯤꯇꯤꯁꯇꯨꯅ ꯃꯔꯝ ꯑꯣꯏꯔꯒ ꯃꯣꯏꯗ ꯌꯥꯎꯔꯤꯕ ꯑꯐꯕ ꯃꯤꯁꯤꯡꯁꯦ ꯏꯔꯤꯂꯦꯚꯦꯟ ꯑꯣꯏꯔꯦ꯫ ꯃꯣꯏꯒꯤ ꯑꯦꯛꯇꯤꯚꯤꯇꯤꯁꯁꯤꯡꯗꯣ, ꯑꯐꯕ ꯃꯤꯁꯤꯡꯗꯣ ꯑꯐꯕ ꯆꯤꯟ ꯀꯨꯀꯤ ꯃꯌꯥꯝꯗ ꯋꯥ ꯉꯥꯡꯕ ꯄꯤꯗ꯭ꯔꯦ꯫ ꯍꯥꯏꯔꯤꯕ ꯇꯦꯔꯣꯔꯤꯁ ꯃꯌꯥꯝꯁꯤꯅ ꯅꯝꯐꯨꯗ ꯃꯈꯣꯏꯒꯤ ꯀꯩꯅꯣꯁꯤꯒꯤ, ꯅꯦꯁꯟꯁꯤꯒꯤ, ꯃꯈꯣꯏꯅ ꯁꯦꯝꯒꯠꯄ ꯀꯨꯀꯤꯂꯦꯟꯒꯤ ꯑꯦꯖꯦꯟꯗꯥꯁꯦ ꯄ꯭ꯔꯣꯃꯣꯠ ꯇꯧꯔꯤꯑꯕ꯫ ꯑꯗꯨꯕꯨ ꯀꯨꯀꯤꯂꯦꯟ ꯑꯦꯖꯦꯟꯗꯥꯁꯤ ꯃꯥꯏ ꯁꯨꯡꯄꯥꯛ ꯄꯥꯛꯑꯣꯏꯕ꯫ ꯀꯩꯒꯤꯅꯣ, ꯁꯤ ꯃꯔꯛꯇ ꯍꯧꯔꯛꯄ ꯄꯣꯠ ꯑꯃꯅꯦꯕ꯫ ꯑꯗꯒꯤ ꯀꯨꯀꯤꯁꯤꯡꯒꯤ ꯃꯣꯏ ꯅꯦꯆꯔꯁꯦ ꯌꯦꯡꯁꯦꯕ ꯑꯩꯈꯣꯏꯅ꯫ ꯃꯣꯏꯁꯦ ꯀ꯭ꯔꯨꯌꯦꯜ ꯑꯣꯏ, ꯌꯥꯝꯅ ꯑꯦꯝꯕꯤꯁꯤꯌꯁ ꯑꯣꯏ, ꯑꯆꯧꯕ ꯀꯥꯕ ꯌꯥꯝꯅ ꯄꯥꯝꯃꯤ꯫ ꯊꯕꯛ ꯊꯧꯔꯝ ꯇꯧꯕꯗ ꯄꯤꯁꯐꯨꯜꯂꯤ ꯊꯕꯛ ꯑꯃꯇ ꯇꯧꯅꯤꯡꯗꯦ ꯃꯣꯏ꯫ ꯃꯇꯝ ꯄꯨꯝꯅꯃꯛꯇ ꯑꯩꯈꯣꯏꯒꯤ ꯐꯥꯏꯇꯤꯡ ꯃꯨꯠꯇ ꯂꯩꯕ, ꯑꯦꯛꯁꯟꯁ ꯇꯧꯔꯒ ꯄꯣꯠꯁꯦ ꯃꯨꯜꯂꯒ ꯂꯥꯛꯑꯒ ꯆꯥꯒꯅꯤ ꯍꯥꯏꯕꯒꯤ, ꯃꯨꯜꯂꯒ ꯂꯥꯛꯑꯒ ꯊꯕꯛ ꯇꯧꯅꯤ ꯍꯥꯏꯕ ꯄꯣꯠ ꯑꯃ ꯂꯩꯕ, ꯑꯗꯨꯒꯤ ꯃꯦꯟꯇꯦꯂꯤꯇꯤꯗꯨꯅ ꯅꯦꯁꯟ ꯑꯃ ꯁꯥꯒꯠꯄꯗꯤ ꯌꯥꯔꯣꯏ꯫ ꯍꯣꯏ, ꯉꯥꯏꯍꯥꯛꯀꯤ ꯃꯆꯥ ꯃꯁꯨ ꯑꯩꯈꯣꯏꯒꯤ ꯀꯩꯅꯣ ꯈꯔ ꯐꯪꯈꯤꯕ ꯌꯥꯏ, ꯄꯥꯟꯗꯝ ꯈꯔꯗꯤ ꯃꯥꯏ ꯄꯥꯛꯀꯅꯤ, ꯑꯗꯣ ꯑꯆꯧꯕ ꯅꯦꯁꯟ ꯑꯃ ꯁꯥꯒꯠꯄꯗꯤ ꯃꯗꯨ ꯃꯥꯏ ꯁꯨꯡꯄꯥꯛ ꯄꯥꯛꯑꯣꯏ꯫ ꯑꯗꯨꯅ ꯍꯧꯖꯤꯛ ꯍꯧꯖꯤꯛ ꯁꯦꯄꯔꯦꯠ ꯑꯦꯗꯃꯤꯅꯤꯁꯇ꯭ꯔꯦꯁꯟ ꯇꯥꯜꯂꯨ ꯍꯥꯏꯅ ꯏꯟꯁꯤꯜꯂꯤꯕꯁꯦ, ꯃꯁꯤꯁꯨ ꯌꯥꯝꯅ ꯃꯔꯝ ꯆꯥꯗꯕ, ꯑꯦꯕꯁꯔꯗ ꯑꯣꯏ꯫ ꯍꯥꯏꯔꯤꯕ ꯀꯨꯀꯤꯁꯤꯡꯁꯤꯗ ꯑꯩꯈꯣꯏ ꯃꯄꯥꯟꯗꯒꯤ ꯂꯥꯛꯄ ꯏꯃꯤꯒ꯭ꯔꯦꯟꯠꯁ ꯃꯌꯥꯝꯗꯣ ꯃꯗꯨ ꯏꯟꯊꯣꯛꯈ꯭ꯔꯀꯥꯟꯗ ꯍꯥꯟꯅꯗꯒꯤ ꯑꯩꯈꯣꯏ ꯃꯩꯇꯩ ꯂꯩꯕꯥꯛꯇ ꯂꯩꯔꯛꯄ ꯑꯩꯈꯣꯏꯒꯤ ꯀꯩꯅꯣꯁꯤꯡ, ꯇ꯭ꯔꯥꯏꯕꯦꯜ ꯏꯆꯤꯟ ꯏꯅꯥꯎꯁꯤꯡꯗꯣ, ꯑꯗꯨꯗꯤ ꯍꯧꯖꯤꯛ ꯃꯈꯣꯏ ꯃꯤꯖꯣꯔꯥꯝꯗ ꯂꯩꯌꯨ ꯍꯥꯏꯔꯒꯁꯨ ꯍꯩꯅꯔꯣꯏꯕ꯫ ꯃꯅꯤꯄꯨꯔꯒꯤ ꯏꯁꯤꯡ ꯅꯨꯡꯁꯤꯠꯇ, ꯃꯅꯤꯄꯨꯔꯒꯤ ꯂꯩꯍꯥꯎꯗ ꯆꯥꯎꯈ꯭ꯔꯕ ꯃꯌꯥꯝꯗꯣ ꯀꯃꯥꯏꯅ ꯍꯩꯅꯗꯣꯏꯅꯣ? ꯃꯁꯤ ꯑꯣꯏꯗꯕ ꯄꯣꯠꯅꯤ꯫ ꯑꯗꯨꯅ ꯍꯧꯖꯤꯛ ꯏꯟꯁꯤꯜꯂꯤꯕ ꯃꯌꯥꯝꯁꯦ ꯂꯥꯁꯇ ꯂꯣꯏꯅ ꯑꯄꯪꯕ ꯇꯥꯒꯅꯦꯕ꯫ ꯑꯗꯨꯒ ꯒ꯭ꯔꯦꯇꯔ ꯃꯤꯖꯣꯔꯥꯝ ꯅꯠꯇ꯭ꯔꯒ ꯒ꯭ꯔꯦꯇꯔ ꯀꯨꯀꯤꯂꯦꯟ ꯍꯥꯏꯕ ꯄꯣꯠꯁꯛꯁꯤꯡꯁꯦ ꯃꯥꯏ ꯁꯨꯡꯄꯥꯛ ꯄꯥꯛꯑꯣꯏꯀꯣ꯫ ꯉꯁꯤꯒꯤ ꯄꯣꯂꯤꯇꯤꯀꯦꯜ ꯋꯥꯔꯜꯒꯤ ꯂꯩꯔꯤꯕ ꯄꯣꯂꯤꯇꯤꯀꯦꯜ ꯁꯤꯅꯥꯔꯤꯑꯣꯁꯦ ꯃꯃꯥꯡꯗ ꯒ꯭ꯔꯦꯇꯔ ꯃꯌꯥꯝ ꯑꯃ ꯍꯣꯠꯅꯈ꯭ꯔꯦ, ꯃꯥꯏ ꯑꯝꯇ ꯄꯥꯛꯈꯤꯗꯦ꯫ ꯃꯣꯏꯗꯒꯤ ꯍꯦꯟꯅ ꯌꯥꯝ ꯄ꯭ꯔꯣꯁꯄꯦꯛ ꯋꯥꯡꯉꯤ, ꯑꯗꯒꯤ ꯀꯩ ꯍꯥꯏꯇꯥꯔꯦ, ꯃꯈꯣꯏꯗ ꯂꯩꯔꯤꯕ ꯔꯤꯁꯣꯔꯁꯦꯁ ꯌꯥꯝ ꯃꯔꯥꯡ ꯀꯥꯏꯅ ꯂꯩ꯫ ꯑꯗꯨꯕꯨ ꯉꯁꯤꯒꯤ ꯂꯩꯔꯤꯕ ꯀꯨꯀꯤ ꯏꯆꯤꯟ ꯏꯅꯥꯎꯁꯤꯡꯒꯤ ꯃꯈꯣꯏꯒꯤ ꯂꯩꯔꯤꯕ ꯔꯤꯁꯣꯔꯁꯁꯤꯒ, ꯃꯣꯏꯅ ꯁꯥꯒꯠꯂꯛꯏꯕ ꯄ꯭ꯂꯥꯟꯁꯤꯒ, ꯃꯣꯏꯒꯤ ꯂꯩꯔꯤꯕ ꯃꯣꯏꯒꯤ ꯅꯦꯆꯔꯁꯤꯒ ꯄꯨꯜꯂꯒ ꯌꯦꯡꯕ ꯃꯇꯝꯗ ꯃꯗꯨ ꯃꯥꯏ ꯁꯨꯡꯄꯥꯛ ꯄꯥꯛꯑꯣꯏꯕ꯫ ꯑꯗꯨꯅ ꯑꯁꯦꯡꯕ ꯁꯣꯂꯨꯁꯟꯗꯤ ꯀꯩꯅꯣ ꯍꯥꯏ ꯇꯥꯔꯒꯗꯤ, ꯍꯧꯖꯤꯛ ꯃꯤꯖꯣꯔꯥꯝꯅ ꯃꯈꯣꯏꯗ ꯍ꯭ꯌꯨꯃꯦꯅꯤꯇꯦꯔꯤꯌꯟ ꯅꯤꯗꯁ ꯁꯄ꯭ꯂꯥꯏ ꯇꯧꯔꯤꯕ ꯈꯣꯠꯂꯤꯕ ꯃꯁꯤ ꯌꯥꯝ ꯊꯥꯒꯠꯅꯤꯡꯉꯤ, ꯊꯥꯒꯠꯐꯝ ꯊꯣꯛꯑꯦ꯫ ꯑꯗꯨꯃꯥꯏꯅ ꯃꯤꯖꯣꯔꯥꯝꯅ ꯍꯧꯖꯤꯛꯁꯨ ꯑꯩꯈꯣꯏꯒꯤ ꯄꯤꯁ ꯕ꯭ꯔꯣꯀꯔ ꯑꯣꯏꯅ ꯊꯕꯛ ꯇꯧꯕꯤꯌꯨ ꯁꯤꯅꯦꯕ꯫ ꯚꯥꯏꯑꯣꯂꯦꯟꯁ ꯑꯁꯤ ꯍꯦꯟꯒꯠꯄꯔꯣꯝꯗ ꯑꯩꯈꯣꯏ ꯆꯪꯍꯟꯕꯤꯗꯕ, ꯑꯗꯨꯒ ꯍꯥꯏꯔꯤꯕ ꯀꯨꯀꯤꯁꯤꯡꯁꯤꯕꯨ ꯒ꯭ꯌꯥꯟ ꯇꯥꯍꯜꯂꯒ ꯍꯧꯖꯤꯛ ꯃꯥꯅ ꯃꯥꯒꯤ ꯃꯐꯝꯗ ꯍꯜꯍꯜꯂꯒ ꯑꯩꯈꯣꯏ ꯍꯥꯟꯅ ꯇꯧꯅ ꯃꯔꯥ ꯇꯥꯅ ꯍꯤꯡꯅꯅꯕ ꯑꯩꯈꯣꯏ ꯂꯝꯕꯤ ꯁꯤꯜꯍꯟꯕ꯫ ꯃꯈꯣꯏ ꯀꯔꯤꯒꯤ ꯃꯅꯤꯄꯨꯔꯗ ꯂꯩꯍꯟꯕ ꯉꯝꯃꯣꯏꯗꯣꯏꯅꯣ? ꯑꯗꯨꯒꯤ ꯅꯥꯒꯥ ꯀꯨꯀꯤꯒ ꯇꯧꯅꯈꯤꯕ ꯃꯇꯝꯗ ꯁꯤ ꯌꯥꯝ ꯁꯥꯊꯤꯈꯤꯅ ꯀꯩꯅꯣ ꯑꯗꯨꯒꯤ ꯃꯑꯣꯡꯗꯨꯗꯤ? ꯍꯧꯖꯤꯛ ꯃꯣꯏ ꯅꯥꯒꯥ ꯀꯨꯀꯤꯒ ꯁꯨꯝ ꯂꯩꯃꯤꯟꯅꯔꯤ꯫ ꯃꯇꯝꯗ ꯃꯩꯇꯩꯒ ꯑꯩꯈꯣꯏ ꯄꯥꯉꯜꯒ ꯇꯧꯅꯈꯤ, ꯍꯧꯖꯤꯛ ꯁꯨꯝ ꯂꯩꯃꯤꯟꯅꯔꯤ꯫ ꯑꯁꯤ ꯀꯩꯁꯨ ꯅꯠꯇꯦ꯫ ꯏꯟ ꯀꯣꯔꯁ ꯑꯣꯐ ꯇꯥꯏꯝ, ꯃꯇꯝꯒꯤ ꯏꯔꯣꯜꯅꯨꯡꯗ ꯑꯩꯈꯣꯏꯒꯤ ꯑꯋꯥ ꯑꯅꯥ ꯄꯨꯝꯅꯃꯛꯁꯦ ꯂꯣꯏꯅ ꯐꯪꯈꯤꯒꯗꯕꯅꯤ꯫ ꯑꯩꯈꯣꯏ ꯄꯨꯟꯅ ꯍꯤꯡꯃꯤꯟꯅꯕ ꯇꯝꯕ ꯑꯃ ꯆꯪꯉꯦꯕ꯫ ꯑꯗꯨ ꯈ꯭ꯋꯥꯏ ꯂꯨꯔꯤꯕꯗꯤ ꯃꯗꯨꯒꯤ ꯍꯤꯡꯃꯤꯟꯅꯕꯒꯤ ꯋꯥꯈꯜꯗꯣ ꯄꯨꯊꯣꯛꯄꯒꯤ ꯃꯍꯨꯠꯇ ꯅꯈꯣꯏ ꯃꯣꯏꯒ ꯍꯤꯡꯃꯤꯟꯅꯕ ꯌꯥꯔꯣꯏ, ꯃꯣꯏ ꯗꯣꯃꯤꯅꯦꯟ ꯀꯥꯡꯕꯨꯅꯤ, ꯃꯣꯏꯅ ꯅꯣꯏꯁꯦ ꯀꯩꯅꯣ ꯂꯣꯏꯁꯤꯟꯈꯤꯅꯤ ꯍꯥꯏꯕꯒꯤ ꯄꯣꯠꯁꯛ ꯑꯃ ꯑꯗꯨꯗ ꯁꯨꯝ ꯏꯟꯁꯤꯜꯂꯒꯗꯤ ꯌꯥꯔꯣꯏꯗꯕ ꯄꯣꯠ ꯑꯃ ꯂꯩ꯫ ꯑꯗꯩ ꯑꯅꯤꯁꯨꯕ ꯋꯥꯔꯤꯅ ꯀꯨꯀꯤꯁꯤꯡꯅ ꯍꯟꯗꯛ ꯌꯥꯝ ꯁꯥꯎꯒꯟꯈꯤꯕ ꯃꯣꯏꯒꯤ ꯅꯍꯥꯔꯣꯜꯁꯤꯡꯁꯦ ꯈꯨꯗꯛꯇ ꯍꯥꯏꯗꯤ ꯑꯦꯟꯔꯦꯖ ꯑꯣꯏꯈꯤꯕ, ꯁꯥꯎꯈꯤꯕ, ꯃꯩꯇꯩ ꯍꯦꯛ ꯎꯈꯤꯕ, ꯎꯔꯒ ꯍꯥꯠꯅꯤꯡꯉꯤꯁꯦ ꯀꯩꯒꯤꯅꯣ ꯍꯥꯏ ꯇꯥꯔꯗꯤ ꯑꯩꯈꯣꯏ ꯃꯩꯇꯩ ꯑꯣꯔꯒꯅꯥꯏꯖꯦꯁꯟꯁꯤꯡꯒꯤ ꯃꯔꯛꯇ ꯃꯔꯨ ꯁꯦꯡꯗꯕ ꯍꯥꯏꯇꯥꯔꯦ, ꯃꯨꯟꯅ ꯅꯩꯅꯗꯕ ꯀꯥꯡꯂꯨꯞ ꯑꯃꯅ ꯑꯩꯈꯣꯏ ST ꯗꯤꯃꯥꯟ, ꯃꯩꯇꯩꯁꯤ ST ꯗꯤꯃꯥꯟ ꯃꯇꯥꯡ ꯆꯥꯗꯅ ꯇꯧꯈꯠꯂꯨꯕ ꯍꯥꯏꯇꯥꯔꯦ꯫ ꯃꯩꯇꯩꯁꯤ ꯑꯣꯜꯔꯦꯗꯤ STꯅꯤ, ST ꯑꯣꯏꯅ ꯁꯨꯝ ꯂꯩꯒꯅꯤ꯫ ꯑꯗꯨꯒ ꯇꯥꯟꯖꯥ ꯆꯥꯔꯛꯄ ꯃꯇꯝꯗ ST ꯂꯥꯛꯀꯗꯕꯅꯤ꯫ ꯑꯗꯨ ꯑꯩꯈꯣꯏꯅ ꯃꯗꯨ ꯊꯥꯡꯒꯠꯄ ꯇꯥꯔꯒꯗꯤ ꯍꯥꯏꯔꯤꯕ ꯉꯁꯥꯏꯒꯤ ꯑꯦꯟꯇꯤ ꯃꯅꯤꯄꯨꯔ ꯂꯩꯔꯤꯕ ꯉꯁꯥꯏꯒꯤ ꯐꯣꯔꯁꯦꯁ, ꯅꯥꯔꯀꯣ ꯇꯦꯔꯣꯔꯤꯁ ꯃꯌꯥꯝꯗꯨꯅ ꯃꯗꯨꯒꯤ ꯋꯥꯔꯤꯗꯣ ꯍꯥꯏꯔꯒ ꯃꯩꯇꯩ ST ꯇꯥꯟꯒꯗꯧꯔꯦ, ꯅꯈꯣꯏꯒꯤ ꯈꯨꯗꯣꯡꯆꯥꯕ ꯂꯣꯏ ꯂꯧꯈꯤꯗꯣꯔꯦ, ꯑꯗꯒꯤ ꯑꯩꯈꯣꯏꯒꯤ ꯆꯤꯡ ꯂꯝ ꯐꯣꯔꯦꯁ ꯀꯩꯀꯩꯁꯦ ꯂꯣꯏ ꯊꯨꯒꯥꯏꯒꯗꯧꯔꯦ, ꯃꯈꯣꯏ ꯑꯣꯏꯈꯤꯗꯧꯔꯦ ꯍꯥꯏꯕ ꯃꯇꯝꯗ ꯅꯍꯥꯔꯣꯜꯁꯤꯡꯁꯤꯗ ꯄꯨꯂꯞ ꯁꯥꯎ, ꯃꯩꯇꯩꯁꯦ ꯍꯥꯠꯅꯤꯡꯕ ꯇꯨꯞꯅꯤꯡꯕ ꯐꯥꯎꯋꯦꯕ꯫ ꯑꯗꯨꯅ ꯑꯩꯈꯣꯏ ꯍꯧꯖꯤꯛ ꯑꯩꯈꯣꯏ ꯃꯁꯦꯟ ꯋꯥ ꯉꯥꯡꯕꯗ ꯌꯥꯝ ꯂꯨꯏꯌꯦꯕ꯫ ꯑꯩꯈꯣꯏ ꯍꯦꯛꯇ ꯄꯪꯍꯥꯏꯗ ꯍꯥꯏꯕ ꯌꯥꯕ ꯅꯠꯇꯦꯕ꯫ ꯑꯗꯨꯕꯨ ꯑꯦꯅꯤꯋꯦ, ꯃꯅꯝ ꯆꯥꯕ ꯆꯥꯗꯕ ꯑꯅꯤꯁꯨꯕ ꯋꯥꯔꯤꯅꯤ꯫ ꯑꯩꯈꯣꯏ ST ꯑꯣꯏꯕ ꯑꯣꯏꯗꯕꯗ ꯑꯅꯤꯁꯨ ꯀꯌꯥ ꯃꯔꯝ ꯆꯥꯏ ꯆꯥꯗꯦ ꯑꯅꯤꯁꯨꯕ ꯋꯥꯔꯤꯅꯤ꯫ ꯍꯧꯖꯤꯛꯇꯤ ꯑꯩꯈꯣꯏꯅ ꯃꯊꯧ ꯇꯥꯔꯤꯁꯦ, ꯍꯧꯖꯤꯛ ꯃꯩꯇꯩꯁꯨ ꯌꯥꯝ ꯁꯥꯎꯔꯦ꯫ ꯀꯣꯀꯣꯃꯤꯅ ꯃꯅꯤꯄꯨꯔ ꯅꯦꯁꯅꯦꯜ ꯋꯥꯔ ꯂꯥꯎꯊꯣꯛꯑꯒ ꯂꯩꯃꯥꯏꯗꯒꯤ ꯃꯈꯣꯏ ꯇꯩꯊꯣꯛ ꯇꯛꯊꯣꯛꯇ꯭ꯔꯤ ꯐꯥꯎꯗ ꯃꯈꯣꯏ ꯍꯜꯂꯔꯣꯏ ꯍꯥꯏꯈ꯭ꯔꯦ꯫ ꯑꯁꯤꯒꯤ ꯁꯤꯆꯨꯋꯦꯁꯟꯁꯤꯗ ꯑꯃꯨꯛ ꯃꯤꯖꯣꯔꯥꯝꯅ ꯑꯃꯨꯛ ꯍꯥꯏꯔꯤꯕ ꯀꯥꯡꯕꯨꯁꯤꯡꯗ ꯏꯟꯁꯤꯜꯂꯒ ꯂꯥꯟ ꯊꯦꯡꯅꯍꯟꯕ ꯇꯥꯔꯒꯗꯤ ꯃꯩꯇꯩꯒ ꯀꯨꯀꯤꯒ ꯂꯥꯟ ꯃꯈꯥ ꯁꯨꯝ ꯆꯠꯊꯈꯤꯒꯅꯦꯕ, ꯁꯣꯏꯗꯅ ꯆꯠꯊꯈꯤꯒꯅꯤ꯫ ꯇꯧꯕꯇꯕꯨ ꯂꯥꯟ ꯃꯩꯇꯩꯁꯤꯡꯁꯦ ꯑꯍꯥꯟꯕꯗ ꯑꯣꯔꯒꯅꯥꯏꯖ ꯇꯧꯔꯝꯗꯦ꯫ ꯍꯧꯖꯤꯛ ꯋꯥꯔꯒꯤꯗꯃꯛꯇ, ꯂꯥꯟꯒꯤꯗꯃꯛꯇ ꯑꯣꯔꯒꯅꯥꯏꯖ ꯇꯧꯔꯛꯄ ꯃꯇꯝꯗꯗꯤ ꯃꯩꯇꯩꯒꯤ ꯄꯣꯖꯤꯁꯟꯒ ꯀꯨꯀꯤ ꯄꯣꯖꯤꯁꯟꯒꯁꯦ ꯃꯩꯇꯩꯅ ꯌꯥꯝ ꯁꯨꯄꯦꯔꯤꯌꯔ ꯑꯣꯏꯔꯦꯕ꯫ ꯃꯥꯒꯤ ꯑꯅꯤꯃꯛ ꯃꯤ ꯌꯥꯝ ꯁꯤꯒꯅꯤ, ꯑꯁꯣꯛꯄ ꯅꯪꯒꯅꯤ, ꯑꯗꯨ ꯁꯨꯡꯁꯣꯏ ꯁꯣꯏꯗꯅ ꯃꯃꯤꯊꯦꯡꯅ ꯃꯩꯇꯩꯅ ꯉꯝꯒꯅꯦꯕ꯫ ꯃꯁꯤꯗꯤ 100% ꯑꯩꯈꯣꯏ ꯐꯛꯂꯥꯡꯅ ꯂꯩꯇꯨꯝꯅ ꯊꯥꯕꯒꯨꯝꯕꯅꯦꯕ꯫ ꯑꯗꯨꯅ ꯑꯗꯨꯒꯤ ꯄꯣꯠꯁꯛꯇꯣ ꯑꯣꯏꯅꯅꯕ ꯇꯥꯜꯂꯤꯕ꯭ꯔꯥ, ꯀꯨꯀꯤꯁꯤꯡꯁꯦ ꯇꯨꯝꯅꯕ ꯁꯤꯕ, ꯈꯖꯤꯛ ꯈꯔꯥꯛ ꯂꯩꯍꯧꯕ, ꯃꯩꯇꯩꯁꯨ ꯍꯥꯏꯐꯦꯠ ꯂꯣꯏꯁꯤꯟꯕ, ꯑꯗꯨꯒ ꯃꯁꯤ ꯃꯔꯛꯁꯤꯗ ꯃꯤꯖꯣꯔꯥꯝꯒꯤ ꯀꯥꯟꯅꯕꯁꯤ ꯀꯔꯤꯅꯣ? ꯑꯁꯤꯅꯦꯕ ꯃꯣꯏꯅ ꯄꯥꯝꯃꯤꯁꯦ꯫ ꯑꯗꯣ ꯏꯟꯁꯤꯜꯂꯒꯗꯤ ꯂꯥꯟꯗꯤ ꯁꯨꯡꯇꯣꯛ ꯇꯣꯛꯑꯣꯏ꯫ ꯑꯩꯅ ꯉꯁꯥꯏ ꯍꯥꯏꯒ ꯀꯨꯀꯤꯁꯨ ꯌꯥꯝ ꯀ꯭ꯔꯨꯌꯦꯜ ꯑꯣꯏꯕꯅꯤ, ꯃꯣꯏ ꯐꯥꯏꯇꯤꯡ ꯁ꯭ꯄꯤꯔꯤꯠ ꯂꯩ꯫ ꯃꯩꯇꯩꯁꯨ ꯑꯩꯈꯣꯏꯁꯨ ꯍꯥꯟꯅꯗꯒꯤ ꯂꯝꯗꯝꯁꯤꯒꯤ ꯑꯣꯏꯕ ꯋꯥꯔꯤꯌꯔ ꯀ꯭ꯂꯥꯁꯅꯤ꯫ ꯂꯝꯗꯝꯁꯤꯗ, ꯂꯝꯗꯝꯁꯤꯕꯨ ꯉꯥꯛ ꯁꯦꯜꯂ ꯂꯩꯔꯝꯕ, ꯂꯝꯗꯝꯁꯤ ꯀꯟꯇ꯭ꯔꯣꯜ ꯇꯧꯔ ꯂꯩꯔꯝꯕ ꯀꯥꯡꯕꯨꯅꯤ꯫ ꯁꯨꯡꯍꯟ ꯍꯜꯂꯣꯏ ꯃꯩꯇꯩꯁꯨ꯫ ꯑꯍꯥꯟꯕꯒꯤ ꯈꯔꯅꯤ ꯐꯨꯃꯪꯅꯅ ꯂꯩꯔꯝꯕ ꯌꯥꯏ꯫ ꯑꯗꯨꯕꯨ ꯋꯥꯔꯒꯤꯗꯃꯛꯇ ꯍꯧꯖꯤꯛꯇꯤ ꯑꯣꯔꯒꯅꯥꯏꯖ ꯇꯧꯕ ꯍꯧꯔꯦ꯫ ꯑꯣꯔꯒꯅꯥꯏꯖ ꯇꯧꯕ ꯍꯧꯔꯛꯄ ꯃꯇꯝꯗꯗꯤ ꯀꯨꯀꯤꯅ ꯃꯩꯇꯩ ꯄꯥꯕ ꯉꯝꯕꯒꯤ ꯀꯦꯄꯥꯁꯤꯇꯤ ꯂꯩꯇꯦ꯫ ꯇꯨꯒꯅꯤ꯫ ꯑꯗꯨ ꯃꯈꯣꯏꯁꯨ ꯍꯜꯂꯣꯏ, ꯃꯈꯣꯏ ꯂꯣꯏ ꯇꯨꯡꯒꯅꯤ, ꯃꯩꯇꯩꯁꯨ ꯐꯅ ꯌꯥꯝ ꯇꯨꯡꯒꯅꯤ꯫ ꯑꯗꯨ ꯀꯥꯟꯅꯕ ꯀꯔꯤꯅꯣ? ꯑꯗꯨꯒꯤ ꯇꯨꯡꯗ ꯂꯩꯍꯧꯒꯗꯕ ꯀꯩꯅꯣꯁꯦ, ꯑꯦꯛꯖꯥꯝꯄꯜꯁꯦ ꯀꯩꯅꯣ? ꯃꯗꯨ ꯑꯝꯇ ꯀꯔꯤꯝꯇ ꯀꯥꯟꯅꯔꯣꯏꯕ꯫ ꯃꯁꯤꯗ ꯃꯤꯖꯣꯔꯥꯝꯒꯤ ꯏꯟꯇꯔꯦꯁ ꯀꯩꯅꯣ ꯁꯤꯅꯦꯕ꯫ ꯑꯗꯨꯅ ꯑꯜꯇꯤꯃꯦꯠꯂꯤ ꯑꯃꯨꯛꯇꯪ ꯍꯥꯏꯖꯒꯦ, ꯇꯦꯟꯁꯤꯟꯖꯔꯒ, ꯍꯧꯖꯤꯛ ꯍꯧꯖꯤꯛꯃꯛ ꯅꯍꯥꯟ MNFꯅ ꯍꯥꯏꯈꯤꯕ ꯆꯤꯟ ꯀꯨꯀꯤ ꯖꯣ ꯀꯥꯡꯕꯨꯒꯤ ꯃꯅꯤꯄꯨꯔ ꯁꯦꯄꯔꯦꯠ ꯑꯦꯗꯃꯤꯅꯤꯁꯇ꯭ꯔꯦꯁꯟ ꯇꯧꯕ ꯗꯤꯃꯥꯟꯗꯣ ꯃꯈꯣꯏ ꯁꯞꯄꯣꯔꯠ ꯇꯧꯏ ꯍꯥꯏꯕꯗꯣ ꯋꯥꯐꯝꯗꯣ ꯌꯥꯝ ꯊꯨꯅ ꯍꯟꯗꯣꯛꯎ꯫ ꯃꯗꯨ ꯃꯈꯣꯏ ꯉꯝꯃꯣꯏꯗꯕ, ꯁꯨꯡꯉꯝ ꯉꯝꯃꯣꯏꯗꯕ ꯄꯣꯠꯁꯛ ꯑꯃꯅꯤ꯫ ꯃꯗꯨ ꯈꯔꯅꯤꯒꯤ ꯄꯣꯂꯤꯇꯤꯀꯦꯜ ꯑꯦꯖꯦꯟꯗꯥ ꯑꯃ ꯁꯥꯔꯚ ꯇꯧꯅꯅꯕ ꯃꯈꯣꯏꯒꯤ ꯑꯣꯏꯕ ꯃꯅꯨꯡꯒꯤ ꯑꯣꯏꯕ ꯀꯥꯟꯅꯕ ꯈꯔ ꯐꯪꯅꯅꯕ ꯚꯦꯁꯇꯦꯗ ꯏꯟꯇꯔꯦꯁ ꯈꯔꯒꯤ ꯀꯩꯅꯣꯅꯤ꯫ ꯃꯗꯨ ꯍꯟꯗꯣꯛꯎ ꯍꯥꯏꯕꯅꯤ꯫ ꯃꯗꯨ ꯍꯟꯗꯣꯛꯇ꯭ꯔꯒꯗꯤ ꯍꯧꯖꯤꯛ ꯃꯩꯇꯩ ꯀꯨꯀꯤꯒꯤ ꯂꯥꯟ ꯂꯦꯞꯄꯣꯏ꯫ ꯑꯗꯨꯒ ꯑꯗꯨꯗ ꯅꯠꯇꯅ ꯃꯅꯤꯄꯨꯔꯒꯤ ꯃꯄꯥꯟꯗ ꯂꯩꯔꯤꯕ ꯑꯩꯈꯣꯏꯁꯨ ꯍꯧꯖꯤꯛ ꯂꯥꯟ ꯌꯥꯎꯕ ꯍꯧꯔꯅꯤ꯫ ꯑꯃꯤꯌꯥꯅ ꯃꯈꯥ ꯇꯥꯔꯛꯄꯗ ꯇꯧꯔꯛꯄ ꯑꯍꯛꯄ ꯈꯣꯡꯖꯪ ꯀꯌꯥꯗ ꯃꯤꯖꯣꯔꯥꯝꯒꯤ ꯏꯟꯇꯔꯦꯁ ꯁꯨꯡꯁꯣꯏ ꯁꯣꯏꯗꯅ ꯁꯣꯛꯂꯛꯑꯅꯤ꯫ ꯑꯗꯨꯅ, this is the ultimate warning that separate administration for Chin Kuki people in Manipur is a misguided approach for Kuki empowerment. ꯀꯨꯀꯤꯁꯤꯡ ꯃꯄꯥꯡ ꯀꯟꯒꯗꯕꯅꯤ ꯍꯥꯏ ꯇꯥꯔꯒꯗꯤ ꯀꯨꯀꯤꯁꯤꯡꯒꯤ ꯀꯜꯆꯔ, ꯀꯨꯀꯤꯁꯤꯡꯒꯤ ꯌꯨꯅꯤꯇꯤ, ꯀꯜꯆꯔꯦꯜ ꯌꯨꯅꯤꯌꯟ, ꯀꯨꯀꯤꯁꯤꯡꯒꯤ ꯑꯇꯣꯞꯄ ꯃꯈꯜꯒꯤ ꯗꯤꯕꯂꯞꯃꯦꯟꯗ ꯍꯣꯠꯅꯕꯤꯌꯨ꯫ ꯑꯁꯤꯗꯤ ꯌꯥꯔꯣꯏ꯫ ꯑꯗꯨꯒ ꯀ꯭ꯔꯣꯁ ꯕꯣꯔꯗꯔ ꯑꯩꯈꯣꯏꯒꯤ ꯀꯩꯅꯣ ꯇꯧꯁꯤꯟꯅꯕ, ꯆꯨꯡꯁꯤꯟꯅꯕ ꯍꯥꯏꯕꯁꯨ ꯑꯂꯥꯏꯕ ꯄꯣꯠ ꯅꯠꯇꯦ꯫ ꯃꯁꯤ ꯍꯤꯁꯇ꯭ꯔꯤꯅ ꯄꯨꯋꯥꯔꯤꯅ ꯁꯥꯈꯤꯅꯤ꯫ ꯒ꯭ꯔꯦꯇꯔ ꯀꯨꯀꯤꯂꯦꯟ, ꯒ꯭ꯔꯦꯇꯔ ꯃꯤꯖꯣꯔꯥꯝ ꯁꯛꯁꯦꯁ ꯑꯣꯏꯔꯣꯏ꯫ ꯃꯗꯨ ꯑꯣꯏꯊꯣꯛꯇꯕ ꯋꯥꯔꯤꯅꯤ꯫ ꯑꯗꯨꯅ ꯑꯩ ꯑꯃꯨꯛꯀꯁꯨ ꯍꯥꯟꯅ ꯍꯥꯏꯔꯤ, ꯂꯥꯁ, ꯉꯁꯥꯏꯒꯤ ꯑꯩꯈꯣꯏꯒꯤ ꯆꯤꯟ ꯀꯨꯀꯤ ꯃꯤꯖꯣꯁꯤꯡꯒꯤꯗꯃꯛꯇ ꯃꯅꯤꯄꯨꯔꯗ ꯁꯦꯄꯔꯦꯠ ꯑꯦꯗꯃꯤꯅꯤꯁꯇ꯭ꯔꯦꯁꯟ ꯄꯥꯝꯃꯤ ꯍꯥꯏꯔꯤꯕ 10 MLAꯒꯤ ꯀꯩꯅꯣꯗꯣ, ꯍꯥꯏꯔꯤꯕ ꯃꯤꯖꯣꯔꯥꯝꯒꯤ MNFꯅ, ꯔꯨꯂꯤꯡ ꯄꯥꯔꯇꯤ MNFꯅ ꯁꯄꯣꯔꯠ ꯇꯧꯔꯤꯕ ꯌꯥꯝ ꯊꯨꯅ ꯍꯟꯗꯣꯛ꯫ That's all.